ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯅꯤꯄꯨꯔꯤ ꯋꯥꯔꯤ ꯃꯆꯥ ꯑꯅꯤꯈꯛꯇꯪ ꯄꯨꯗꯨꯅ ꯂꯥꯛꯆꯔꯤ꯫ ꯑꯍꯥꯟꯕꯒꯤ ꯋꯥꯔꯤ ꯃꯆꯥ ꯑꯁꯤꯒꯤ ꯃꯃꯤꯡ ꯂꯥꯏ ꯑꯃꯇꯪ꯫ ꯋꯥꯔꯤ ꯃꯆꯥꯁꯤꯒꯤ ꯑꯏꯕꯤ ꯁꯥꯟꯇꯤꯕꯂꯥ ꯁꯥꯃꯨꯔꯥꯏꯂꯥꯠꯄꯝ꯫ ꯋꯥꯔꯤ ꯃꯆꯥꯁꯦ ꯍꯥꯟꯅ ꯇꯥꯃꯤꯟꯅꯔꯁꯤ꯫ ꯃꯌꯣꯜ ꯂꯝꯒꯤ ꯃꯇꯥꯏ ꯑꯣꯏꯔꯞ ꯃꯃꯤꯡ ꯆꯠꯂꯕ ꯂꯅꯥꯏ ꯂꯥꯌꯦꯡꯁꯪ ꯑꯃꯗꯅꯤ꯫ ꯉꯁꯤ ꯃꯉꯥꯅꯤ ꯁꯨꯔꯦ, ꯂꯩꯄꯥꯛꯂꯩꯒꯤ ꯃꯄꯨꯔꯣꯏꯕꯅ ICUꯗ ꯑꯅꯥ ꯂꯩꯈꯥꯏ ꯇꯥꯗꯅ ꯌꯥꯝꯐꯛ ꯇꯥꯗꯨꯅ ꯂꯩꯔꯛꯂꯤꯕ꯫ ꯃꯌꯨꯝꯗꯅ ꯃꯆꯤꯟ ꯃꯧꯄ꯭ꯋꯥ ꯂꯩꯍꯧꯔꯤ꯫ ꯂꯩꯄꯥꯛꯂꯩ ꯀꯨꯏꯔꯦ ꯑꯍꯤꯡ ꯇꯨꯝꯂꯛꯇꯕ꯫ ꯃꯄꯨꯔꯣꯏꯕꯅ ꯂꯥꯌꯦꯡꯁꯪ ꯑꯁꯤꯗ ꯄꯨꯈꯠꯂꯛꯇ꯭ꯔꯤꯉꯩ ꯃꯃꯥꯡ ꯌꯨꯝꯗ ꯑꯅꯥ ꯂꯥꯏꯀꯠꯅꯔꯤꯉꯩꯗꯩꯅꯤ꯫ ꯃꯔꯤ ꯃꯇꯥꯁꯨ ꯇꯥꯝꯅ ꯇꯥꯝꯅ ꯂꯩꯅꯕꯒꯤ ꯍꯧꯅꯁꯥ ꯀꯌꯥ ꯂꯥꯛꯇꯦ꯫ ꯃꯔꯤ ꯃꯇꯥ ꯑꯅꯥꯕꯁꯤꯡ ICUꯗ ꯂꯩꯅꯈꯤꯕꯁꯤꯡ ꯑꯗꯨꯒꯤ ꯁꯦꯕꯥꯔꯤ ꯅꯨꯄꯤꯁꯤꯡ ꯑꯗꯨꯒꯤ ꯇꯨꯝꯐꯝ ꯀꯥ ꯑꯗꯨꯗ ꯊꯥꯔꯤꯕ ꯑꯊꯥꯕ ꯀꯥꯔꯄꯦꯠ ꯑꯗꯨꯒꯤ ꯃꯊꯛꯇ ꯑꯅꯥꯕ ꯁꯦꯟꯅꯕ ꯂꯥꯛꯄꯤ ꯅꯨꯄꯤꯒꯤ ꯀꯥꯡꯕꯨ ꯑꯗꯨꯁꯨ ꯆꯣꯛꯊꯅꯔꯗꯨꯅ ꯃꯍꯩ ꯃꯍꯩ ꯐꯝ ꯁꯦꯟꯅꯗꯨꯅ ꯉꯥꯏꯍꯥꯛ ꯉꯥꯏꯍꯥꯛ ꯄꯣꯊꯥꯅꯕ ꯇꯧꯅꯔꯤ꯫ ꯂꯩꯄꯥꯛꯂꯩ ꯉꯁꯥꯏꯗꯒꯤ ꯐꯛꯂꯥꯡꯗ ꯉꯥꯊꯗꯨꯅ ꯐꯝꯂꯤ꯫ ꯑꯅꯥ ꯂꯩꯈꯥꯏ ꯇꯥꯗ꯭ꯔꯤꯕ ꯃꯄꯨꯔꯣꯏꯕꯒꯤ ꯍꯣꯠꯅꯕꯗ ꯆꯦꯟꯊꯣꯛ ꯆꯦꯟꯁꯤꯟ ꯇꯧꯕꯒ ꯊꯋꯥꯏ ꯋꯥꯕꯒ ꯈꯝ ꯊꯦꯡꯅ ꯆꯣꯛꯊꯔꯕꯅꯤ ꯃꯁꯥꯗꯣ꯫ ꯀꯥ ꯑꯗꯨꯗ ꯂꯩꯔꯤꯕ ꯅꯨꯄꯤ ꯑꯌꯥꯝꯕ ꯆꯣꯛꯊꯅꯔꯗꯨꯅ ꯇꯨꯝꯊꯅꯈ꯭ꯔꯦ꯫ ꯑꯅꯥꯕ ꯑꯌꯥꯝꯕ ꯑꯔꯨꯕ ꯐꯤꯕꯝꯗ ꯅꯥꯕꯅ ꯑꯅꯝꯕꯅꯤ꯫ ꯆꯤꯕꯣꯟ ꯆꯤꯕꯣꯟ ꯋꯥꯔꯤ ꯁꯥꯟꯅꯕꯁꯨ ꯌꯥꯎꯔꯤ꯫ ꯑꯌꯥꯝꯕꯅ ꯑꯅꯥꯕꯁꯤꯡ ꯑꯗꯨꯒꯤ ꯃꯔꯝꯗꯅꯤ꯫ ꯂꯩꯄꯥꯛꯂꯩꯒꯤ ꯃꯅꯥꯛꯇ ꯐꯝꯂꯤ, ꯃꯈꯨꯠ ꯌꯦꯟꯅ ꯆꯨꯕ ꯃꯦꯠ, ꯀꯨꯆꯨ ꯇꯥꯏꯔꯞ ꯇꯧꯕꯤ, ꯃꯀꯣꯛ ꯃꯔꯨ ꯏꯆꯥꯎ ꯆꯥꯎ, ꯃꯃꯤꯠ ꯃꯅꯥ ꯏꯉꯥꯡ ꯉꯥꯡꯂꯗꯅ ꯄꯤꯛꯇꯛ ꯇꯧꯕꯤ ꯃꯤꯌꯥꯏ ꯆꯜꯂꯕꯤ ꯃꯧ ꯅꯍꯥ ꯑꯃ꯫ ꯆꯍꯤꯗꯤ ꯂꯩꯄꯥꯛꯂꯩꯒꯤ ꯂꯦꯡꯒꯥ ꯑꯣꯏꯅ ꯇꯧꯒꯗꯔꯥ? ꯏꯆꯦ ꯍꯥꯏꯒꯗꯔꯥ? ꯏꯃꯥꯟꯅꯕꯤ ꯑꯣꯏꯔꯝꯕꯁꯨ ꯌꯥꯏ꯫ ꯀꯅꯥꯅꯣ ꯅꯥꯔꯤꯕꯁꯤꯕꯣ? ꯑꯆꯤꯛꯄꯗꯨ ꯊꯨꯒꯥꯏꯗꯨꯅ ꯅꯨꯄꯤ ꯑꯗꯨꯅ ꯍꯪꯂꯛꯄꯅꯤ꯫ ꯑꯩꯒꯤ ꯅꯨꯄꯥꯅꯤ, ꯂꯩꯄꯥꯛꯂꯩꯅ ꯈꯨꯝꯃꯤ꯫ ꯁꯣꯝꯒꯤꯅ ꯀꯅꯥ? ꯑꯩꯒꯤꯁꯨ ꯑꯩꯒꯤ ꯅꯨꯄꯥ ꯅꯥꯕꯅꯤ꯫ ꯅꯨꯃꯤꯠ 20ꯅꯤ ꯁꯨꯔꯦ ꯉꯁꯤꯒ ꯊꯥꯅ ICUꯗ ꯂꯩꯔꯛꯂꯤꯕꯁꯦ꯫ 20ꯅꯤ ꯍꯥꯏꯕ? ꯏꯁ, ꯄꯩꯁꯥꯗꯤ ꯑꯣꯟꯊꯣꯛꯅ ꯆꯪꯉꯝꯃꯅꯤꯗ꯫ ꯈꯪꯍꯧꯗꯅ ꯁꯣꯟꯗꯣꯛꯈꯤ ꯂꯩꯄꯥꯛꯂꯩ꯫ ꯍꯣꯏ, ꯂꯥꯈ 5 ꯁꯨꯔꯦ ꯉꯔꯥꯡ ꯐꯥꯎꯕꯗ꯫ ꯉꯁꯤꯒꯤ ꯕꯤꯜ ꯄꯤꯔꯛꯇ꯭ꯔꯤ꯫ ꯆꯪꯖꯁꯅꯨ, ꯑꯩꯒꯤ ꯂꯩꯖꯕ ꯄꯨꯝꯅꯃꯛ ꯌꯣꯟꯒꯅꯤ, ꯃꯥꯒꯤ ꯊꯋꯥꯏꯒ ꯁꯤꯟꯅꯒꯅꯤ꯫" ꯅꯨꯄꯤ ꯑꯗꯨꯅ ꯃꯈꯥ ꯁꯝꯊꯔꯛꯏ, "ꯑꯩꯗꯤ ꯈꯨꯔꯥꯏꯗꯒꯤꯅꯤ, ꯁꯣꯝꯗꯤ ꯀꯔꯤ ꯂꯝꯗꯒꯤ ꯑꯣꯏꯕꯤꯔꯕꯅꯣ?" "ꯂꯝꯁꯥꯡꯗꯒꯤꯅꯤ," ꯀꯌꯥ ꯍꯥꯏꯅꯤꯡꯗꯅ ꯈꯨꯝꯃꯤ ꯂꯩꯄꯥꯛꯂꯩ꯫ ꯅꯨꯄꯤ ꯑꯗꯨꯅ ꯃꯈꯥ ꯇꯥꯔꯛꯏ, "ꯉꯥꯡ ꯁꯛꯄꯁꯨ ꯈꯔ ꯐꯩ ꯃꯍꯥꯛꯇꯣ꯫ ꯉꯥꯡꯈ꯭ꯔꯕꯗꯤ ꯄꯥꯛ ꯍꯟꯕ ꯃꯤꯗꯥ ꯅꯠꯇꯦ꯫ ꯏꯕꯥꯅꯤ ꯆꯍꯤ 15 ꯁꯨꯔꯦ ꯌꯨꯝ ꯄꯥꯟꯃꯤꯟꯅꯔꯛꯄ꯫ ꯆꯍꯤ 5 ꯄꯨꯔꯥ ꯅꯨꯡꯁꯤꯅꯔꯒ ꯑꯩꯕꯨ ꯃꯥꯅ ꯌꯥꯝꯅ ꯂꯨꯅ ꯇꯧꯕꯤ꯫ ꯃꯆꯤꯟ ꯃꯅꯥꯎ ꯅꯤꯉꯣꯜ ꯑꯅꯤꯒꯤ ꯃꯅꯨꯡꯗ ꯄꯤꯕꯥ ꯃꯊꯟꯇꯅꯤ ꯌꯥꯎꯔꯤꯕ꯫ ꯏꯕꯥꯅꯤꯒꯤ ꯑꯉꯥꯡ ꯑꯃꯠꯇ ꯂꯩꯇꯦ꯫ ꯏꯅꯦꯝꯅ ꯁꯥꯒꯩ ꯃꯨꯠꯄ ꯇꯥꯔꯦ ꯍꯥꯏꯗꯨꯅ ꯄꯥꯈꯠꯆꯩ꯫ ꯃꯥꯕꯨ ꯑꯃꯨꯛ ꯂꯨꯍꯣꯡꯅꯅꯕ ꯀꯟꯅ ꯍꯥꯏꯅꯕꯅꯤ꯫ ꯑꯩꯅꯁꯨ ꯇꯛꯅꯈꯤ ꯀꯌꯥꯔꯛ, ꯑꯗꯨꯕꯨ ꯃꯥꯅ ꯌꯥꯕ ꯀꯧꯕ ꯂꯩꯈꯤꯗꯦ꯫ ꯏꯅꯥꯎꯁꯤꯡꯒꯤ ꯃꯆꯥ ꯑꯃ ꯌꯣꯛꯂꯤ꯫ ꯅꯣꯡꯃꯇ ꯄꯦꯟꯗꯕ, ꯅꯤꯡꯉꯝꯗꯕ ꯎꯠꯈꯤꯗꯦ꯫ ꯑꯩꯒꯤ ꯄꯨꯛ ꯅꯥꯅꯅꯕ ꯋꯥꯍꯩ ꯃꯆꯦꯠ ꯑꯃꯠꯇꯁꯨ ꯍꯥꯏꯈꯤꯕ ꯂꯩꯇꯦ꯫" ꯅꯨꯄꯤ ꯑꯗꯨꯅ ꯂꯤꯔꯤꯕ ꯋꯥꯔꯤ ꯃꯔꯛꯇꯨꯗ ꯀꯗꯣꯝꯗꯒꯤꯅꯣ ꯅꯤꯡꯁꯤꯡꯕꯒꯤ ꯂꯪꯂꯥ ꯈꯔ ꯐꯩꯅ ꯌꯨꯡꯅ ꯐꯦꯟꯖꯤꯜꯂꯛꯏ ꯂꯩꯄꯥꯛꯂꯩꯒꯤ ꯆꯥꯅꯤꯡ ꯇꯥꯗ꯭ꯔꯕ ꯋꯥꯈꯜ ꯃꯔꯛꯇ꯫ "ꯂꯨꯍꯣꯡꯕ ꯑꯃꯨꯛꯇ ꯊꯤꯟꯕꯤꯌꯨ, ꯂꯝꯅꯒ ꯈꯔ ꯂꯥꯞꯄꯅꯦ꯫ ꯏꯪꯕꯁꯤꯗ ꯒꯥꯔꯤ ꯃꯆꯥꯁꯤꯗ ꯆꯠꯄꯁꯦ ꯁꯦꯠꯂꯤ ꯆꯥꯔꯤꯕ ꯐꯤꯔꯣꯜꯁꯤꯡ ꯑꯁꯤꯒ ꯐꯔꯛ ꯑꯃ ꯇꯥꯗꯧ ꯃꯥꯜꯂꯤ꯫" ꯄꯣꯏꯅꯨ ꯊꯥꯃꯩꯅꯤ꯫ ꯃꯄꯥꯝꯂꯣꯝꯗ ꯂꯨꯍꯣꯡꯕ ꯑꯃ ꯆꯠꯀꯅꯤ꯫ ꯑꯣꯐꯤꯁ ꯀꯨꯝꯂꯛꯄꯒꯤ ꯃꯄꯤ ꯍꯣꯡꯗꯣꯛꯇꯅ ꯆꯥ ꯊꯛꯂꯤꯕ ꯃꯄꯨꯔꯣꯏꯕꯗ ꯍꯥꯏꯔꯨꯏ ꯂꯩꯄꯥꯛꯂꯩꯅ, "ꯌꯥꯔꯔꯣꯏ, ꯑꯩ ꯊꯕꯛ ꯂꯩ꯫ ꯅꯪꯒꯤꯗꯨꯅ ꯂꯨ ꯄꯣꯟꯇꯦ, ꯃꯤ ꯉꯥꯏꯗꯨꯅ ꯂꯩꯔꯕꯅꯤ꯫ ꯅꯪꯅ ꯊꯣꯛꯄ ꯆꯠꯂꯨ ꯀꯩꯅꯣ꯫" ꯊꯕꯠ ꯀꯛꯊꯠꯂꯛꯏ, ꯃꯈꯥ ꯇꯥꯔꯨꯗ꯭ꯔꯦ꯫ ꯄꯣꯏꯅꯨꯒꯤ ꯏꯪꯈ꯭ꯔꯕ ꯅꯨꯃꯤꯗꯥꯡ ꯋꯥꯏꯔꯝ ꯑꯗꯨꯗ ꯒꯥꯔꯤ ꯃꯆꯥꯗꯨꯗ ꯆꯠꯈꯤ꯫ ꯎꯟꯁꯥꯗ ꯌꯦꯇꯨꯝꯅ ꯊꯤꯟꯕꯒꯨꯝ ꯆꯛ ꯆꯛ ꯊꯤꯜꯂꯛꯂꯤꯕ ꯄꯣꯏꯅꯨꯒꯤ ꯑꯏꯪꯕ ꯅꯨꯡꯁꯤꯠꯇꯣ ꯈꯥꯡꯅ ꯈꯥꯡꯅ ꯅꯨꯄꯤꯗꯨꯅ ꯃꯈꯥ ꯇꯥꯅ ꯂꯤꯊꯔꯝꯕꯗꯣ ꯑꯃꯨꯛ ꯇꯥꯔꯨꯏ꯫ "ꯃꯥ ꯀꯣꯆꯅꯤ, ꯖꯤꯝꯅꯥꯁꯇꯤꯛꯀꯤ꯫ ꯇ꯭ꯔꯦꯅꯤꯡ ꯄꯤꯕꯗ ꯖꯤꯝꯗꯒꯤ ꯇꯥꯗꯨꯅ ꯁ꯭ꯄꯥꯏꯟꯗ ꯊꯤꯅ ꯁꯣꯛꯄꯗꯒꯤ ꯄꯦꯔꯥꯂꯥꯏꯁ ꯇꯧꯕꯗ ꯅꯠꯇꯅ ꯀꯣꯃꯥꯗ ꯂꯩꯔꯛꯈꯤꯕꯅꯤ꯫" ꯇꯥꯔꯛꯄ ꯃꯄꯤ ꯑꯗꯣ ꯐꯤꯖꯤꯅ ꯇꯩꯊꯣꯛꯂꯒ ꯅꯨꯄꯤ ꯑꯗꯨꯅ ꯃꯈꯥ ꯆꯠꯊꯔꯛꯏ꯫ "ꯀꯨꯏꯗ꯭ꯔꯤ ꯏꯕꯥꯅꯤ ꯁꯤꯝꯂꯥꯗꯒꯤ ꯍꯜꯂꯛꯄ꯫ ꯆꯍꯤ ꯈꯨꯗꯤꯡꯒꯤ ꯃꯥꯅ ꯍꯦꯛ ꯍꯦꯛ ꯇꯨꯔ ꯆꯠꯄ ꯈꯨꯗꯤꯡ ꯑꯩꯕꯨ ꯄꯨꯈꯤ꯫ ꯃꯍꯥꯎ ꯌꯥꯎꯁꯤꯜꯂꯛꯇ꯭ꯔꯕ ꯄꯨꯟꯁꯤ ꯑꯁꯦ ꯃꯍꯥꯛꯀꯤ ꯅꯨꯡꯁꯤꯕꯒꯤ ꯏꯔꯤꯛꯁꯤꯡꯅ ꯍꯦꯛ ꯍꯦꯛ ꯇꯦꯛꯈꯠꯍꯜꯂꯤ꯫" ꯇꯥꯏꯐꯦꯠ ꯇꯥꯏꯅ ꯀꯪꯂꯕ ꯃꯥꯏꯊꯣꯡ ꯑꯗꯨꯗꯒꯤ ꯃꯣꯃꯣꯟ ꯃꯤꯅꯣꯛꯀꯤ ꯃꯁꯦꯛ ꯑꯃꯇꯪ ꯎꯏ꯫ ꯑꯃꯨꯛꯁꯨ ꯐꯦꯟꯖꯤꯜꯂꯛꯏ ꯐꯩꯅ ꯌꯨꯡꯅ ꯅꯤꯡꯁꯤꯡꯕꯒꯤ ꯂꯪꯂꯥꯁꯤꯡ ꯑꯃꯒꯤ ꯃꯊꯪꯗ ꯑꯃ ꯃꯇꯥꯡ ꯏꯆꯥ ꯆꯥꯗꯅ꯫ "ꯉꯁꯤꯗꯤ ꯅꯪꯅ ꯍꯔꯥꯎꯅ ꯂꯩꯕꯤꯕ ꯀꯩꯅꯣꯃꯇꯪꯗꯤ ꯆꯥꯅꯤꯡꯏ꯫ ꯄꯔꯣꯊꯥ ꯈꯤꯇ ꯂꯩꯔꯛꯎꯗꯅ, ꯍꯣꯔꯦꯟ ꯅꯪꯅ ꯍꯜꯂꯛꯄꯗ," ꯂꯩꯄꯥꯛꯂꯩꯅ ꯊꯣꯏꯕꯗ ꯍꯥꯏꯈꯤꯕꯅꯤ꯫ "ꯑꯦ, ꯀꯔꯤꯒꯤ? ꯅꯪ ꯂꯩꯔ ꯆꯥꯎ ꯀꯩꯅꯣ," ꯀꯪꯅ ꯈꯨꯝꯃꯛꯏ ꯀꯟꯊꯥ ꯀꯂꯦꯝꯅꯅ꯫ ꯊꯣꯏꯕꯅ ꯀꯪꯅꯣꯛ ꯑꯃꯒ ꯍꯥꯏꯅꯤꯡꯈꯤꯕꯅꯤ ꯂꯩꯄꯥꯛꯂꯩ, "ꯉꯁꯤꯁꯦ ꯏꯕꯥꯅꯤꯒꯤ ꯑꯦꯅꯤꯚꯔꯁꯔꯤꯅꯤ," ꯑꯗꯨꯕꯨ ꯀꯪꯊꯣꯏꯅꯕ ꯃꯤꯅꯣꯛꯇꯨ ꯎꯕꯗ ꯑꯗꯨꯝ ꯀꯪꯁꯤꯟꯈ꯭ꯔꯦ ꯊꯅꯨꯡꯗ ꯋꯥꯍꯩꯒꯤ ꯑꯅꯧꯕ ꯃꯌꯣꯜ ꯑꯗꯨꯁꯨ꯫ "ꯐꯔꯦ, ꯉꯁꯤꯗꯤ ꯈꯤꯇꯪ ꯉꯟꯅ ꯍꯟꯕꯤꯔꯛꯎ, ꯍꯛꯆꯥꯡꯁꯦ ꯈꯤꯔꯨꯝ ꯈꯤꯔꯨꯝ ꯇꯧꯏ꯫ ꯑꯉꯥꯡꯁꯤꯡꯁꯨ ꯆꯍꯤꯒꯤ ꯄꯔꯤꯈ꯭ꯌꯥ ꯃꯌꯥ ꯑꯣꯏꯕꯁꯤꯗ ꯂꯥꯏꯔꯤꯛ ꯈꯔ ꯄꯥꯍꯟꯅꯤꯡꯏ꯫" "ꯀꯩꯗꯧꯉꯩꯕꯨ ꯅꯪꯅ ꯅꯁꯥ ꯅꯨꯡꯉꯥꯏ ꯍꯥꯏꯕ ꯅꯨꯃꯤꯠ ꯌꯥꯎꯈ꯭ꯔꯕꯒꯦ? ꯊꯕꯛ ꯌꯥꯝꯅ ꯂꯩ, ꯌꯥꯔꯣꯏ꯫" ꯈꯨꯗꯛꯇ ꯊꯣꯛꯈꯤ, ꯊꯕꯛ ꯀꯛꯊꯠꯂꯝꯂꯒ꯫ ꯄꯪꯀꯨꯏ ꯀꯨꯏꯗꯦ, ꯅꯣꯡ ꯍꯦꯛ ꯉꯥꯟꯕꯒ ꯃꯄꯨꯛ ꯅꯥꯏ ꯍꯥꯏꯗꯨꯅ ꯐꯔ ꯐꯔ ꯍꯥꯏꯔꯛꯏ, ꯏꯈꯦꯡ ꯑꯣꯊꯔꯛꯏ꯫ GI ꯕ꯭ꯂꯤꯗꯤꯡꯅꯤ꯫ ꯃꯇꯝ ꯐꯔꯤꯉꯩꯗ ꯊꯛꯈꯤ ꯆꯥꯈꯤꯕꯒꯤ ꯃꯍꯩꯅꯤ, ꯉꯥꯎꯖꯃꯜꯅꯤ꯫ ꯍꯣꯁꯄꯤꯇꯥꯜꯗ ꯄꯨꯈꯠꯂꯒ ꯑꯣꯄꯔꯦꯁꯟ ꯇꯧꯔꯦ꯫ ꯍꯦꯃꯣꯒ꯭ꯂꯣꯕꯤꯟ ꯗꯥꯎꯟ ꯇꯧꯗꯨꯅ ꯏ ꯕꯇꯜ ꯇꯔꯦꯠ ꯁꯨꯔꯦ ꯀꯥꯞꯂꯤꯕ꯫ ꯀꯣꯃꯥꯗ ꯂꯩꯔꯤ ꯍꯧꯖꯤꯛꯁꯨ꯫ ꯆꯠꯃꯤꯟꯅꯔꯨꯔꯤꯕ, ꯆꯥꯃꯤꯟꯅꯔꯨꯔꯤꯕ, ꯉꯥꯎꯃꯤꯟꯅꯔꯨꯔꯤꯕ ꯀꯅꯥꯁꯨ ꯎꯗꯦ꯫ ꯇꯨꯃꯤꯠ ꯐꯥꯎꯕ ꯄꯥꯏꯔꯗꯦ꯫ ꯑꯇꯇꯥꯏ ꯇꯥꯔꯕ ꯃꯇꯝ ꯑꯁꯤꯗꯗꯤ ꯑꯃꯨꯛꯁꯨ ꯍꯟꯖꯤꯜꯂꯛꯏ ꯂꯝꯐꯩ ꯆꯠꯂꯨꯔꯕ ꯂꯩꯄꯥꯛꯂꯩ ꯅꯨꯄꯤ ꯑꯗꯨꯒꯤ ꯃꯅꯥꯛꯇ ꯂꯦꯞꯇꯅ ꯂꯤꯊꯔꯝꯂꯤ ꯃꯥꯒꯤ ꯋꯥꯔꯤ ꯑꯗꯨꯁꯨ꯫ ꯌꯦꯡꯉꯨꯅꯦ, ꯅꯨꯃꯤꯠ 19ꯅꯤ ꯄꯨꯔꯥ ꯃꯥꯒꯤ ꯃꯁꯛ ꯑꯁꯦ ꯎꯕ ꯐꯪꯗꯦ, ꯌꯦꯡꯒꯦ ꯌꯥꯗꯦ, ꯑꯩꯕꯨ ꯆꯪꯍꯟꯗꯦ꯫ ꯑꯗꯨꯕꯨ ꯉꯁꯤꯗꯤ ꯃꯥꯕꯨ ꯎꯔꯦ꯫ ꯃꯥꯡꯗ ꯎꯔꯤꯕ, ꯁꯥꯕ ꯂꯣꯏꯗ꯭ꯔꯤꯕ ꯍꯣꯁꯄꯤꯇꯥꯜꯒꯤ ꯑꯅꯧꯕ ꯕꯤꯜꯗꯤꯡꯁꯦ ꯎꯏꯗꯅ, ꯃꯁꯤꯒꯤ ꯃꯉꯥꯁꯨꯕ ꯑꯔꯣꯏꯕ ꯐ꯭ꯂꯣꯔꯒꯤ ꯃꯇꯥꯏ ꯏꯊꯪ ꯊꯪꯕ ꯀꯥ ꯑꯁꯤꯗꯒꯤ ꯃꯥꯅ ꯍꯤꯞꯂꯤꯕ ꯀꯥꯗꯣ ꯎꯕ ꯐꯪꯉꯤ꯫ ꯃꯥꯕꯨ ꯎꯔꯦ ꯉꯁꯤꯗꯤ, ꯑꯩ ꯌꯥꯝꯅ ꯅꯨꯡꯉꯥꯏ꯫ ꯃꯄꯤ ꯑꯗꯣ ꯍꯟꯖꯤꯟꯗꯅ ꯃꯥꯅ ꯅꯣꯛꯐꯦꯠ ꯇꯧꯅ ꯂꯤꯔꯛꯄꯗꯣ ꯇꯥꯔꯤ ꯑꯩ ꯅꯨꯡꯒꯤ ꯃꯨꯔꯇꯤꯒꯨꯝ꯫ ꯃꯤꯆꯤꯛ ꯃꯤꯔꯥꯎꯈꯣꯜ ꯇꯥꯗ꯭ꯔꯕ ꯑꯍꯤꯡ ꯀꯌꯥꯅꯤ ꯑꯩꯅ ꯍꯣꯁꯄꯤꯇꯥꯜ ꯑꯁꯤꯒꯤ ꯑꯀꯣꯏꯕꯗ ꯀꯣꯏꯆꯠ ꯆꯠꯈꯤꯕ꯫ ꯏꯁꯥꯗ ꯑꯀꯤꯕ ꯑꯃꯠꯇ ꯐꯥꯎꯈꯤꯗꯦ꯫ ꯂꯥꯏ ꯑꯃꯇꯪ ꯊꯣꯔꯛꯂꯕꯗꯤ ꯃꯈꯣꯡ ꯄꯥꯏꯗꯨꯅ ꯃꯥꯒꯤ ꯊꯋꯥꯏ ꯑꯗꯨꯇꯪ ꯅꯤꯖꯒꯦ ꯈꯟꯈꯤ꯫ ꯑꯗꯨꯕꯨ ꯅꯣꯡꯃꯇ ꯀꯅꯥꯁꯨ ꯊꯣꯔꯛꯄꯗꯤ ꯎꯈꯤꯗꯦ꯫" ꯅꯨꯄꯤ ꯑꯗꯣ ꯋꯥꯔꯤ ꯂꯤꯔꯝꯕꯗꯒꯤ ꯆꯣꯛꯊꯔꯕ ꯃꯥꯜꯂꯦ, ꯍꯦꯛ ꯍꯦꯛ ꯎꯏꯊꯔꯛꯏ꯫ ꯑꯗꯨꯗꯒꯤ ꯇꯨꯝꯊꯈ꯭ꯔꯦ꯫ ꯃꯅꯥꯛꯇ ꯂꯩꯔꯤꯕ ꯐꯤ ꯑꯗꯣ ꯁꯨꯞꯆꯤꯟꯕꯤꯔꯦ, ꯑꯃꯨꯛ ꯌꯦꯠꯂꯨꯗ꯭ꯔꯦ꯫ ꯅꯤꯡꯁꯤꯡꯂꯛꯏ ꯂꯩꯄꯥꯛꯂꯩ, ꯉꯁꯥꯏ ꯗꯥꯛꯇꯔꯅ ꯆꯦꯛꯁꯤꯟ ꯋꯥ ꯈꯔ ꯍꯥꯏꯔꯛꯄꯗꯣ꯫ ꯍꯦꯃꯣꯒ꯭ꯂꯣꯕꯤꯟ ꯂꯦꯚꯦꯜꯁꯤꯅ ꯁꯨꯝ ꯋꯥꯡꯈꯠꯂꯛꯇ꯭ꯔꯕꯗꯤ ꯑꯅꯥꯕꯒꯤ ꯀꯟꯗꯤꯁꯟ ꯍꯦꯟꯅ ꯀ꯭ꯔꯤꯇꯤꯀꯦꯜ ꯑꯣꯏꯔꯛꯄ ꯌꯥꯏ, ꯃꯈꯥ ꯇꯥꯅ ꯏ ꯗꯔꯀꯥꯔ ꯑꯣꯏꯔꯛꯄ ꯌꯥꯏ꯫ ꯑꯣ, ꯐꯔꯕꯁꯨ ꯐꯠꯇ꯭ꯔꯕꯁꯨ ꯃꯥ ꯍꯤꯡꯗꯕ ꯌꯥꯗꯦꯀꯣ꯫ ꯑꯩꯒꯤ ꯅꯠꯇ꯭ꯔꯕꯁꯨ ꯏꯆꯥꯁꯤꯡꯒꯤꯗꯃꯛ ꯀꯔꯤ ꯎꯄꯥꯏ ꯂꯩ? ꯃꯔꯤ ꯃꯇꯥ ꯁꯨꯔꯦ, ꯏ ꯄꯤꯕ ꯌꯥꯕ ꯀꯅꯥ ꯀꯅꯥ ꯂꯩꯔꯤ? ꯕ꯭ꯂꯗ ꯕꯦꯡꯛꯇꯁꯨ ꯍꯥꯟꯅꯒꯤ ꯄꯨꯈꯤꯕ ꯏ ꯕꯥꯀꯤ ꯁꯤꯡꯗꯣꯛꯇ꯭ꯔꯕꯗꯤ ꯑꯅꯧꯕ ꯄꯤꯌꯨ ꯌꯥꯔꯛꯈꯤꯒꯗꯔꯥ? ꯊꯦꯡꯖꯤꯜꯂꯛꯂꯤ ꯑꯍꯤꯡꯁꯤꯁꯨ꯫ ꯍꯧꯖꯤꯛꯄꯨ ꯂꯥꯏꯌꯦꯡꯁꯪ ꯑꯁꯤꯒꯤ ꯑꯀꯣꯏꯕꯗ ꯀꯣꯏꯅ ꯆꯠꯂꯒ ꯂꯥꯏ ꯑꯃꯇꯪ ꯊꯣꯔꯛꯄ꯭ꯔꯥ ꯌꯦꯡꯂꯨꯁꯤꯔꯥ ꯑꯩꯕꯨ? ꯃꯑꯣꯟ ꯃꯑꯣꯟ ꯈꯜꯂꯤ ꯂꯩꯄꯥꯛꯂꯩ꯫ ꯑꯔꯣꯏꯕꯒꯤ ꯋꯥꯔꯤ ꯃꯆꯥꯁꯤꯒꯤ ꯃꯃꯤꯡꯅ ꯑꯉꯥꯡ ꯊꯦꯝꯅꯕꯔꯥ ꯑꯩꯈꯣꯏꯕꯨ? ꯋꯥꯔꯤ ꯃꯆꯥꯁꯤ ꯑꯃꯨꯛ ꯇꯥꯃꯤꯟꯅꯔꯁꯤ꯫ ꯃꯍꯧꯁꯥꯒ ꯃꯥꯟꯅꯗꯕ ꯃꯥꯏꯊꯣꯡ ꯑꯃꯒ ꯂꯣꯏꯅꯅ ꯃꯥꯒꯤ ꯃꯄꯨꯔꯣꯏꯕꯅ ꯏꯁꯨꯛ ꯁꯨꯛꯊꯔꯒ ꯏꯃꯨꯡꯗ ꯆꯪꯂꯛꯄꯗꯣ ꯌꯥꯝꯅ ꯆꯤꯡꯅꯅ ꯑꯣꯖꯥ ꯁꯅꯥꯇꯣꯝꯕꯤꯅ ꯆꯪꯁꯤꯟꯗꯨꯅ ꯀꯣꯠ ꯂꯧꯊꯣꯛꯄꯤꯔꯤ꯫ ꯏꯍꯩ ꯍꯩꯅꯤꯡꯗ꯭ꯔꯕ ꯗꯥꯛꯇꯔ ꯏꯕꯣꯍꯜ ꯑꯉꯥꯡꯒꯤ ꯗꯥꯛꯇꯔꯅꯤ, ꯃꯃꯤꯡ ꯆꯠꯄ ꯄꯦꯗꯤꯇ꯭ꯔꯤꯁꯤꯌꯥꯟꯅꯤ꯫ ꯃꯄꯨꯛꯆꯦꯜ ꯁꯦꯡꯅ ꯑꯉꯥꯡꯁꯤꯡꯕꯨ ꯌꯦꯡꯉꯤ꯫ ꯑꯅꯥꯕ ꯌꯦꯡꯕ, ꯑꯅꯥꯕꯕꯨ ꯐꯍꯟꯅꯅꯕ ꯍꯣꯠꯅꯕ ꯍꯥꯏꯕꯁꯦ ꯃꯥꯒꯤ ꯃꯊꯧꯅꯤ ꯍꯥꯏꯅ ꯈꯟꯖꯕ ꯌꯥꯝꯅ ꯄꯨꯛꯆꯦꯜ ꯁꯦꯡꯕ ꯗꯣꯛꯇꯔꯅꯤ꯫ ꯃꯥꯒꯤ ꯅꯨꯄꯤꯅ ꯀꯣꯠ ꯂꯧꯊꯣꯛꯇꯨꯅ ꯐꯤꯌꯥꯟꯈꯣꯛꯇ ꯌꯥꯜꯂꯤꯕ ꯍꯦꯡꯒꯔꯗ ꯌꯥꯟꯁꯤꯜꯂꯤꯉꯩꯗ ꯐꯃꯨꯡꯗ ꯐꯝꯊꯗꯨꯅ ꯐꯨꯔꯤꯠ ꯀꯨꯗꯥꯝ ꯂꯧꯊꯣꯛꯂꯤ꯫ ꯑꯣꯖꯥ ꯁꯅꯥꯇꯣꯝꯕꯤꯅ ꯇꯞꯅ ꯃꯄꯨꯔꯣꯏꯕꯒꯤ ꯃꯅꯥꯛꯇ ꯆꯪꯁꯤꯜꯂꯛꯇꯨꯅ ꯀꯨꯗꯥꯝ ꯂꯧꯊꯣꯛꯄ ꯃꯇꯦꯡ ꯄꯥꯡꯂꯒ ꯍꯥꯏꯔꯛꯏ, "ꯀꯩꯗꯧꯔꯒꯦ? ꯅꯁꯥ ꯉꯝꯗ꯭ꯔꯕ꯭ꯔꯣ?" ꯗꯥꯛꯇꯔ ꯏꯕꯣꯍꯜ ꯃꯥꯒꯤ ꯅꯨꯄꯤꯒꯤ ꯋꯥꯍꯪ ꯑꯗꯨꯗ ꯃꯃꯥꯏ ꯂꯩꯁꯤꯜꯂꯛꯇꯨꯅ ꯌꯦꯡꯂꯝꯂꯒ ꯑꯃꯨꯛ ꯍꯟꯊꯈꯤꯗꯨꯅ ꯈꯣꯡꯎꯞ ꯃꯔꯤ ꯂꯧꯊꯣꯛꯂꯤ꯫ ꯍꯦꯟꯅ ꯆꯤꯡꯅꯔꯕ ꯑꯣꯖꯥ ꯁꯅꯥꯇꯣꯝꯕꯤꯅ ꯑꯃꯨꯛ ꯍꯪꯂꯤ, "ꯅꯍꯥꯟꯈꯩꯒ ꯃꯥꯟꯅꯗꯦ, ꯀꯩꯗꯧꯔꯒꯦ? ꯁꯦꯡꯅ ꯑꯃꯨꯛꯇ ꯍꯥꯏꯕꯤꯌꯨ, ꯀꯅꯥꯒ ꯀꯩꯗꯧꯅꯔꯒꯦ?" ꯑꯣꯖꯥ ꯁꯅꯥꯇꯣꯝꯕꯤꯅ ꯆꯤꯡꯅꯔꯤꯕꯗꯤ ꯍꯣꯁꯄꯤꯇꯥꯜꯗ ꯂꯥꯌꯦꯡꯕꯗ ꯂꯥꯏꯕꯛ ꯊꯤꯗꯨꯅ ꯁꯤꯕ ꯅꯥꯕ ꯌꯥꯎꯔꯕ꯭ꯔꯥ ꯁꯤꯅꯤ꯫ ꯗꯥꯛꯇꯔ ꯏꯕꯣꯍꯜ ꯐꯃꯨꯡꯗ ꯂꯣꯡꯅ ꯍꯤꯞꯊꯔꯦ꯫ ꯃꯥꯏ ꯃꯑꯣꯡꯁꯤꯗꯕꯨ ꯀꯔꯝꯕ ꯅꯨꯄꯤꯅ ꯅꯨꯡꯉꯥꯏꯗꯧꯔꯤꯕꯅꯣ? ꯆꯪꯁꯤꯟꯗꯨꯅ ꯃꯄꯨꯔꯣꯏꯕꯒꯤ ꯃꯈꯣꯡ ꯇꯥꯞ ꯇꯥꯞ ꯄꯥꯏꯔꯒ ꯅꯣꯏꯕꯤꯗꯨꯅ ꯃꯈꯥ ꯇꯥꯅ ꯍꯪꯉꯤ, "ꯅꯪꯅ ꯑꯁꯨꯝꯅ ꯇꯧꯕꯁꯦ ꯑꯩ ꯌꯥꯝꯅ ꯅꯨꯡꯉꯥꯏꯇꯦ꯫ ꯆꯥꯛ ꯍꯥꯟꯅ ꯆꯥꯊꯣꯛꯂꯒꯦꯔꯣ?" "ꯑꯩ ꯀꯩꯃꯠꯇ ꯆꯥꯅꯤꯡꯗꯦ꯫" "ꯀꯩꯗꯧꯔꯒꯦꯕ?" "ꯑꯩ ꯗꯥꯛꯇꯔ ꯑꯣꯏꯕ ꯇꯣꯛꯄ ꯇꯥꯔꯦ꯫" "ꯀꯩꯒꯤꯅꯣ?" "ꯗꯣꯛꯇꯔꯁꯦ ꯃꯤꯅ ꯌꯥꯝꯅ ꯎꯁꯤꯠꯇꯦ꯫" "ꯃꯔꯝꯗꯣ ꯍꯥꯏꯔꯛꯑꯣꯕ꯫" "ꯗꯣꯛꯇꯔ ꯍꯥꯏꯕꯁꯦ ꯑꯩꯃꯛꯇꯤ ꯀꯌꯥ ꯄꯥꯝꯈꯤꯗꯕꯅꯤ꯫ IAS ꯑꯣꯏꯅꯅꯕ ꯋꯥꯈꯜ ꯈꯜꯂꯝꯕꯅꯤ ꯑꯃꯗꯤ ꯏꯄꯥꯅ ꯌꯥꯝꯅ ꯄꯥꯝꯖꯅ ꯇꯝꯍꯟꯈꯤꯕꯅꯤ꯫ ꯑꯩꯁꯨ ꯏꯄꯥꯒꯤ ꯑꯅꯤꯡꯕ ꯊꯨꯡꯍꯟꯅꯅꯕ ꯇꯝꯂꯛꯈꯤꯕꯅꯤ꯫ ꯍꯧꯖꯤꯛꯇꯤ ꯑꯩ ꯗꯣꯛꯇꯔ ꯄꯥꯝꯗ꯭ꯔꯦ꯫" "ꯑꯗꯨꯕꯨ ꯃꯔꯝꯗꯨ ꯁꯦꯡꯅ ꯑꯃꯨꯛꯇ ꯍꯥꯏꯕꯤꯌꯨ, ꯀꯩꯗꯧꯔꯒꯦ?" "ꯉꯁꯤꯁꯦ ꯅꯨꯄꯥ ꯑꯃꯅ ꯃꯆꯥ ꯄꯤꯁꯛ ꯑꯃ ꯄꯨꯔꯒ ꯍꯣꯁꯄꯤꯇꯥꯜꯗ ꯂꯥꯛꯏ, ꯃꯥꯒꯤ ꯃꯆꯥꯗꯨ ꯌꯦꯡꯅꯕ꯫ ꯑꯩ ꯌꯦꯡꯒꯦ, ꯑꯉꯥꯡ ꯑꯗꯨ ꯀꯩꯁꯨ ꯇꯧꯗꯦ꯫ ꯑꯩꯅ ꯀꯩꯁꯨ ꯇꯧꯗꯦ, ꯇꯧꯔꯣꯏ ꯍꯥꯏꯅ ꯍꯥꯏꯔꯦ꯫ ꯑꯗꯨꯗ ꯅꯨꯄꯥꯗꯣ ꯌꯥꯝꯅ ꯁꯥꯎꯏ꯫ ꯗꯣꯛꯇꯔꯒꯤ ꯃꯅꯥꯛꯇ ꯂꯥꯛꯂꯤꯕꯁꯦ ꯀꯩꯅꯣꯝꯃ ꯇꯧꯗꯨꯅ ꯂꯥꯛꯂꯤꯕꯅꯤ꯫ ꯗꯣꯛꯇꯔꯅ ꯀꯩꯁꯨ ꯇꯧꯗꯦ ꯍꯥꯏꯕꯗꯣ ꯍꯥꯏꯕ ꯌꯥꯔꯣꯏ꯫ ꯇꯧꯏ ꯁꯤꯅꯤ꯫" ꯑꯣꯖꯥ ꯁꯅꯥꯇꯣꯝꯕꯤ ꯇꯣꯄꯤꯛꯇꯣ ꯏꯟꯇꯔꯦꯁ ꯌꯥꯝꯅ ꯂꯩꯔꯛꯏ꯫ ꯃꯥꯅ ꯍꯥꯟꯅꯅ ꯆꯤꯡꯅꯔꯝꯕ ꯑꯗꯨꯗꯤ ꯊꯥꯗꯣꯛꯂꯦ꯫ "ꯎꯝ, ꯎꯝ" ꯍꯥꯏꯅ ꯇꯥꯔꯤ꯫ "ꯑꯩꯅ ꯌꯦꯡꯕꯗꯗꯤ ꯑꯉꯥꯡꯁꯦ ꯀꯩꯁꯨ ꯇꯧꯗꯦ ꯍꯥꯏꯅ ꯈꯜꯂꯤ꯫ ꯃꯥꯒꯤ ꯄ꯭ꯔꯣꯕ꯭ꯂꯦꯝꯁꯦ ꯀꯔꯤꯅꯣ ꯑꯃꯨꯛꯇ ꯍꯥꯏꯕꯤꯌꯨ" ꯍꯥꯏꯅ ꯄꯦꯔꯦꯟꯇꯨꯗ ꯍꯪꯂꯦ꯫ ꯑꯗꯨꯗ ꯃꯥꯅ ꯍꯥꯏꯕꯗꯨꯅꯤ ꯑꯩꯅ ꯑꯍꯥꯟꯕꯗ ꯌꯥꯝꯅ ꯅꯣꯛꯅꯤꯡꯂꯨꯔꯤꯕꯁꯦ꯫ "ꯀꯔꯤ ꯍꯥꯏꯔꯤꯕ?" "ꯃꯥꯏ ꯃꯆꯥꯗꯣ ꯅꯤꯡꯉꯥꯏ ꯌꯥꯝꯅ ꯇꯧꯏ, ꯉꯦ ꯉꯦ ꯇꯧꯗꯨꯅ ꯂꯩ꯫ ꯃꯥꯅ ꯉꯦ ꯉꯦ ꯇꯧꯔꯤꯕꯗꯣ ꯃꯁꯥ ꯅꯨꯡꯉꯥꯏꯇꯗꯨꯅ ꯇꯧꯔꯤꯕꯅꯤ ꯁꯤꯅꯤꯁꯦ꯫" ꯃꯗꯨ ꯇꯥꯕꯗ ꯑꯩ ꯅꯣꯛꯊꯣꯛꯎꯔꯦ꯫ ꯑꯗꯨꯗ ꯃꯄꯥꯗꯨꯅ ꯗꯣꯛꯇꯔꯒꯤꯁꯤ ꯑꯩꯒꯤ ꯏꯆꯥꯕꯨ ꯑꯃꯗꯤ ꯑꯩꯕꯨ ꯀꯔꯦꯝ ꯀꯊꯥꯏꯅꯕꯅꯤ ꯍꯥꯏꯅ ꯕ꯭ꯔꯪ ꯍꯦꯛꯇ ꯁꯥꯎꯒꯠꯄꯒꯤ ꯋꯥꯅꯤꯁꯦ꯫ ꯑꯩꯅ "ꯑꯗꯨ ꯅꯠꯇꯦ, ꯑꯉꯥꯡ ꯅꯤꯡꯉꯥꯏ ꯇꯧꯕꯗꯤ ꯗꯣꯛꯇꯔꯅ ꯊꯦꯝꯒꯗꯕ ꯅꯠꯇꯦ, ꯑꯩꯈꯣꯏꯗꯤ ꯃꯁꯥ ꯅꯨꯡꯉꯥꯏꯇꯕꯗꯣ ꯐꯅꯕ ꯌꯦꯡꯕꯅꯤ, ꯅꯤꯡꯉꯥꯏ ꯇꯧꯕ ꯊꯦꯝꯅꯅꯕ ꯗꯣꯛꯇꯔ ꯅꯠꯇꯦ" ꯍꯥꯏꯔꯨꯕꯗ ꯃꯥꯅ "ꯗꯣꯛꯇꯔꯕꯨ ꯑꯉꯥꯡꯒꯤ ꯗꯣꯛꯇꯔ ꯅꯠꯇ꯭ꯔꯣ? ꯑꯉꯥꯡꯅ ꯅꯤꯡꯉꯥꯏ ꯇꯧꯕꯁꯨ ꯊꯦꯝꯕ ꯇꯥꯕ ꯅꯠꯇ꯭ꯔꯣ? ꯑꯗꯨꯒꯤꯗꯃꯛ ꯏꯆꯥꯁꯦ ꯗꯣꯛꯇꯔꯒꯤ ꯅꯥꯛꯇ ꯄꯨꯔꯛꯏꯕꯅꯤ꯫ ꯅꯤꯡꯉꯥꯏ ꯐꯍꯟꯗꯕ ꯌꯥꯔꯣꯏ꯫ ꯉꯦ ꯉꯦ ꯇꯧꯔꯤꯕꯁꯦ ꯐꯍꯜꯂꯨ꯫ ꯍꯤꯗꯥꯛ ꯏꯌꯨ ꯁꯤꯅꯤꯁꯦ꯫" ꯑꯗꯨꯗ ꯃꯔꯩ ꯈꯔ ꯇꯧꯅꯕꯗꯒꯤ ꯁꯥꯎꯅ ꯃꯆꯥꯗꯨ ꯄꯨꯔꯒ ꯆꯠꯈ꯭ꯔꯦ꯫ ꯑꯗꯨꯒ ꯀꯩꯗꯧꯕꯒꯤ ꯑꯗꯨꯛ ꯌꯥꯝꯅ ꯁꯨꯞꯊꯅ ꯍꯜꯂꯛꯏꯕ?" ꯑꯣꯖꯥ ꯁꯅꯥꯇꯣꯝꯕꯤꯁꯨ ꯅꯣꯛꯂꯒ ꯍꯥꯏꯔꯨꯏ꯫ ꯑꯗꯨꯒ ꯃꯥꯒꯤ ꯅꯨꯄꯥꯅ ꯁꯥꯎꯔꯪꯅꯅ ꯈꯨꯝꯂꯛꯄꯅꯤ, "ꯗꯣꯛꯇꯔ ꯑꯩꯈꯣꯏꯕꯨ ꯑꯉꯥꯡ ꯊꯦꯝꯅꯕꯔꯣ? ꯑꯉꯥꯡ ꯅꯤꯡꯉꯥꯏ ꯊꯦꯝꯒꯦ ꯍꯥꯏꯔꯕꯗꯤ ꯁꯥꯟꯅꯄꯣꯠ ꯄꯥꯏꯍꯟꯗꯨꯅ ꯊꯦꯝꯒꯗꯕꯅꯤ꯫ ꯗꯣꯛꯇꯔꯕꯨ ꯁꯥꯟꯅꯄꯣꯠ ꯑꯣꯏꯅ ꯃꯌꯥꯝ ꯑꯁꯤꯅ ꯎꯔꯕ꯭ꯔꯥ ꯈꯟꯕꯗ ꯑꯩ ꯗꯣꯛꯇꯔ ꯑꯣꯏꯅꯤꯡꯗ꯭ꯔꯦ꯫" ꯑꯣꯖꯥ ꯁꯅꯥꯇꯣꯝꯕꯤ ꯅꯣꯛꯄꯗ ꯂꯣꯏꯔꯦ꯫ "ꯑꯗꯨꯒꯤ ꯋꯥꯗꯤ ꯑꯩꯈꯣꯏꯁꯨꯅꯤ꯫ ꯑꯩꯈꯣꯏꯅ ꯑꯉꯥꯡ ꯂꯥꯏꯔꯤꯛ ꯐꯖꯅ ꯇꯥꯛꯄꯤ, ꯑꯉꯥꯡ ꯑꯗꯨꯅ ꯍꯩꯌꯨ ꯌꯥꯗꯦ꯫ ꯑꯍꯩꯕꯁꯨ ꯑꯗꯨꯝ ꯌꯥꯎꯏ꯫ ꯍꯩꯇꯕꯗꯨꯅ ꯑꯦꯛꯖꯥꯝꯗ ꯐꯦꯜ ꯑꯣꯏꯔꯒ ꯑꯣꯖꯥ ꯑꯩꯈꯣꯏꯗ ꯇꯥꯏꯅꯔꯤꯕꯁꯤꯅꯤ, ꯃꯃꯥ ꯃꯄꯥ ꯑꯃꯗꯤ ꯈꯨꯟꯅꯥꯏꯅ꯫ ꯑꯩꯈꯣꯏꯁꯨ ꯑꯣꯖꯥ ꯑꯣꯏꯕ ꯇꯟꯕ ꯌꯥꯝꯅ ꯌꯥꯎꯕ ꯖꯥꯠꯅꯤ꯫ ꯆꯞ ꯃꯥꯟꯅꯩ꯫ ꯑꯉꯥꯡꯒ ꯂꯣꯏꯅꯕ ꯍꯥꯏꯕꯁꯦ ꯏꯆꯣꯞꯇ ꯆꯣꯞꯄꯤ꯫ ꯀꯥꯟꯅꯗꯦꯁꯦ, ꯆꯥꯛꯇꯨꯝ ꯆꯥꯊꯣꯛꯅꯅꯕ ꯇꯧꯔꯁꯤ꯫ ꯉꯁꯤꯗꯤꯅꯦ, ꯄꯣꯔꯣꯝ ꯊꯣꯡꯕ ꯆꯥꯅꯤꯡꯉꯤ ꯍꯥꯏꯗꯨꯅ ꯅꯞ ꯅꯞ ꯂꯥꯎꯅ ꯊꯣꯡꯉꯕꯅꯤ꯫ ꯍꯋꯥꯏ ꯊꯔꯥꯛ ꯃꯔꯨꯒ ꯊꯥꯛꯄꯅꯤ꯫ ꯆꯪꯕꯤꯔꯛꯑꯣ, ꯑꯩ ꯊꯤꯖꯔꯝꯃꯒꯦ꯫" ꯑꯣꯖꯥ ꯁꯅꯥꯇꯣꯝꯕꯤ ꯍꯧꯒꯠꯇꯨꯅ ꯆꯥꯛꯁꯪꯗ ꯆꯪꯈ꯭ꯔꯦ꯫ ꯗꯥꯛꯇꯔ ꯏꯕꯣꯍꯜ ꯈꯜꯍꯧꯏ, "ꯗꯣꯛꯇꯔ ꯍꯥꯏꯕ ꯁꯤꯟꯐꯝ ꯑꯁꯦ ꯑꯣꯟꯊꯣꯛꯄ ꯁꯤꯟꯐꯝꯅꯤ꯫ ꯑꯇꯩꯒꯤꯗꯤ ꯈꯪꯗ꯭ꯔꯦ, ꯑꯉꯥꯡꯒꯤ ꯗꯣꯛꯇꯔ ꯑꯣꯏꯕꯁꯤꯗꯤ ꯃꯈꯜ ꯃꯈꯜ ꯊꯦꯡꯅꯔꯛꯏ꯫ ꯃꯌꯥꯝ ꯑꯁꯤꯅ ꯑꯩꯈꯣꯏ ꯑꯁꯤꯕꯨ ꯑꯉꯥꯡ ꯊꯦꯝꯅꯕ ꯑꯣꯏꯅ ꯎꯔꯕ꯭ꯔꯥ ꯈꯪꯗꯦꯅꯦ꯫ ꯃꯆꯥ ꯅꯤꯡꯉꯥꯏ ꯐꯠꯇꯕꯒꯤꯁꯨ ꯗꯣꯛꯇꯔꯗ ꯍꯦꯛꯇ ꯇꯥꯏꯅꯕ ꯃꯤꯁꯤꯡꯁꯦ ꯃꯈꯜ ꯃꯈꯜꯅꯤ꯫" ꯋꯥꯔꯤ ꯃꯆꯥꯁꯤꯒꯤ ꯑꯏꯕ ꯅꯔꯦꯟꯗ꯭ꯔ ꯅꯤꯉꯣꯝꯕ꯫ ꯄꯨꯝꯅꯃꯛꯄꯨ ꯑꯔꯣꯏꯕ ꯑꯣꯏꯅ ꯈꯨꯔꯨꯝꯖꯔꯤ꯫